Hello everyone, welcome back to my channel. ꯃꯌꯥꯝ ꯄꯨꯝꯅꯃꯛ ꯈꯨꯔꯨꯝꯖꯔꯤ꯫ ꯃꯌꯥꯝ ꯅꯨꯡꯉꯥꯏꯔꯝꯒꯅꯤ ꯍꯥꯏꯅ ꯈꯜꯂꯦ꯫ ꯃꯌꯥꯝ, ꯉꯁꯤꯗꯤ ꯀꯥꯡꯒꯤ ꯅꯨꯃꯤꯠꯅꯤꯅ ꯈꯦꯆꯤꯒꯤ ꯔꯦꯁꯤꯄꯤ ꯑꯣꯏꯅ ꯄꯨꯔ ꯂꯥꯛꯑꯦ꯫ ꯈꯦꯆꯤꯁꯦ ꯌꯥꯝ ꯌꯥꯡꯅ, ꯌꯥꯝ ꯂꯥꯏꯅ ꯀꯃꯥꯏꯅ ꯊꯣꯡꯒꯅꯤ ꯍꯥꯏꯗꯣ ꯃꯌꯥꯝ ꯄꯨꯔꯒ ꯂꯥꯛꯆꯔꯦ꯫ ꯑꯍꯥꯟꯕꯗ ꯑꯩꯅ ꯆꯥꯡꯗ ꯂꯧꯖꯔꯦꯀꯣ꯫ ꯑꯩꯈꯣꯏꯒꯤ ꯃꯨꯛ ꯍꯋꯥꯏꯗꯣ, ꯑꯗꯨꯒ ꯃꯁꯣꯔꯤ ꯈꯤꯇꯪ ꯑꯃꯒ ꯍꯥꯞꯄꯦ, ꯑꯗꯨꯒ ꯆꯦꯡꯁꯨ ꯆꯥꯡꯗ ꯂꯧꯔꯦ꯫ ꯃꯁꯣꯔꯤꯁꯦ ꯑꯍꯥꯟꯕꯗ ꯑꯩꯅ ꯑꯅꯤ ꯑꯍꯨꯝꯂꯛ ꯆꯥꯝꯃꯒꯅꯦ, ꯑꯩꯅ ꯃꯤꯅꯤꯠ 15ꯃꯨꯛ ꯇꯤꯡꯉ ꯊꯝꯃꯦ꯫ ꯑꯗꯨꯒ ꯆꯦꯡꯁꯦ, ꯁꯤꯁꯨ ꯑꯩꯅ ꯆꯥꯡꯗ ꯂꯧꯔꯦ, ꯑꯅꯤ ꯑꯍꯨꯝꯂꯛ ꯆꯥꯝꯊꯣꯛꯑꯦꯀꯣ꯫ ꯆꯥꯝꯊꯣꯛꯑꯕ ꯃꯇꯨꯡꯗ ꯏꯁꯤꯡ ꯑꯝꯇ ꯌꯥꯎꯍꯟꯗ꯭ꯔꯦ꯫ ꯑꯗꯨꯒ ꯌꯦꯅꯝꯒ ꯑꯗꯩ ꯘꯤ ꯆꯥꯃꯁ ꯑꯃꯒ ꯇꯧꯔꯒ ꯑꯩ ꯐꯖꯅ ꯇꯣꯠꯇꯣꯏꯅꯤꯀꯣ ꯈꯨꯠꯁꯤꯅ꯫ ꯑꯗꯨꯒ ꯇꯣꯠꯂꯕ ꯃꯇꯨꯡꯗ ꯑꯃꯨꯛ ꯌꯦꯡꯃꯤꯟꯅꯁꯤ꯫ ꯃꯌꯥꯝ ꯇꯣꯠꯂꯦ꯫ ꯁꯣꯝꯗ ꯇꯣꯠꯂꯒ ꯑꯩꯅ ꯊꯝꯈꯔꯦ꯫ ꯑꯗꯨꯒ ꯁꯤꯒꯤ ꯃꯔꯛꯁꯤꯗ ꯑꯩꯅ ꯎꯁꯣꯏꯁꯦ ꯃꯪꯒꯟꯒ ꯎꯇꯤ ꯇꯧꯗꯣꯏꯅꯦ, ꯃꯇꯔꯒ꯫ ꯑꯗꯨꯅ ꯎꯁꯣꯏꯁꯦ ꯁꯣꯏꯗꯣꯛꯆꯔꯒꯦ꯫ ꯁꯣꯏꯗꯣꯛꯑ ꯃꯇꯨꯡꯗ ꯉꯁꯥꯏꯒꯤ ꯑꯩꯅ ꯃꯔꯣꯏ ꯃꯄꯥꯡ ꯃꯌꯥꯝ ꯃꯆꯟꯗꯣ ꯑꯗꯨꯃꯨꯛ ꯂꯣꯏ ꯁꯣꯏꯗꯣꯛꯆꯔꯦ꯫ ꯑꯗꯨꯒ ꯑꯩ ꯑꯩꯈꯣꯏꯒꯤ ꯃꯇꯔꯒꯤ ꯎꯇꯤꯁꯦ ꯑꯁꯤ ꯊꯣꯡꯕ ꯍꯧꯖꯔꯦ, ꯎꯁꯣꯏꯒ ꯍꯥꯞꯆꯤꯟꯖꯔꯦ꯫ ꯑꯗꯨꯒ ꯁꯤ ꯁꯧꯍꯜꯂꯤꯉꯩꯗ ꯁꯥꯏꯠ ꯑꯃꯗ, ꯑꯗꯨꯒ ꯂꯐꯨꯁꯦ ꯑꯁꯤꯁꯨ ꯑꯩ ꯃꯇꯔꯒ ꯏꯔꯣꯟꯗꯣꯏꯅꯦ꯫ ꯑꯗꯣ ꯃꯁꯤꯁꯨ ꯑꯩ ꯁꯣꯏꯗꯣꯛꯆꯔꯦ꯫ ꯑꯗꯨꯒ ꯑꯩꯒꯤ ꯎꯇꯤꯗꯣ ꯑꯗꯨ ꯁꯧꯕ ꯍꯧꯔꯛꯑꯦꯀꯣ꯫ ꯑꯗꯨꯒ ꯁꯣꯗꯥꯁꯦ ꯑꯩꯅ ꯌꯥꯝ ꯅꯠꯇꯦ, ꯈꯤꯇꯪꯗ ꯍꯥꯞꯆꯤꯟꯖꯔꯦ꯫ ꯑꯗꯨꯒ ꯇꯦꯖꯄꯇꯥꯁꯨ ꯍꯥꯞꯆꯤꯟꯖꯔꯦ, ꯃꯅꯝ ꯅꯨꯡꯁꯤꯅꯕꯩꯀꯣ꯫ ꯑꯗꯨꯒ ꯃꯣꯔꯣꯛ ꯑꯇꯦꯛꯄ, ꯍꯥꯞꯀꯗꯕ ꯃꯆꯜꯁꯤꯡꯗꯣ ꯂꯣꯏꯅ ꯑꯃꯃꯝꯇ ꯍꯥꯞꯆꯔꯒꯦ꯫ ꯁꯤꯡ ꯍꯥꯞꯆꯤꯟꯖꯔꯦ꯫ ꯑꯗꯨꯒ ꯐꯖꯅ ꯁꯧꯍꯜꯂꯒꯦꯀꯣ꯫ ꯑꯗꯣ ꯈꯔ ꯁꯧꯍꯜꯂꯕꯩ ꯃꯇꯨꯡꯗꯀꯣ, ꯃꯍꯤꯁꯦ ꯀꯪꯁꯜꯂꯦ꯫ ꯑꯗꯨꯒ ꯑꯩꯅ ꯌꯦꯅꯝꯁꯦ ꯈꯔ ꯌꯥꯝ ꯍꯥꯞꯆꯜꯂꯦꯀꯣ꯫ ꯑꯗꯨꯒ ꯁꯣꯝꯗ ꯁꯧꯍꯜꯂꯤꯉꯩꯗ ꯁꯥꯏꯠ ꯑꯃꯗ ꯑꯃꯨꯛ ꯑꯩꯅ ꯈꯦꯆꯤꯁꯦ ꯊꯣꯡꯕ ꯍꯧꯔꯒꯦ ꯍꯥꯏꯅ ꯀꯨꯀꯔꯗ ꯍꯥꯞꯆꯤꯟꯖꯔꯦ꯫ ꯑꯗꯨꯒ ꯖꯤꯔꯥ ꯈꯔ ꯑꯃꯒ ꯃꯦꯊꯤ ꯃꯔꯨ ꯈꯔꯒ ꯑꯩ ꯍꯥꯞꯆꯤꯟꯖꯔꯦ꯫ ꯑꯗꯨꯒ ꯇꯦꯖꯄꯇꯥ, ꯃꯣꯔꯣꯛ ꯑꯀꯪꯕ ꯂꯣꯏꯅ ꯍꯥꯞꯆꯤꯜꯂꯦ꯫ ꯃꯅꯝ ꯅꯨꯡꯁꯤꯔꯛꯑꯦ ꯀꯥꯟꯗꯨꯒ ꯑꯩꯅ ꯌꯦꯅꯝꯁꯤꯃꯨꯛ ꯍꯥꯞꯆꯤꯟꯖꯔꯦꯀꯣ꯫ ꯑꯗꯣ ꯉꯥꯏꯍꯥꯛ ꯉꯧꯔꯕ ꯃꯇꯨꯡꯗ, ꯑꯗꯨꯒ ꯑꯩꯈꯣꯏꯒꯤ ꯃꯨꯟꯖꯜꯂꯦ ꯍꯥꯏ ꯃꯇꯝꯗꯣ, ꯑꯗꯨꯒꯗ ꯑꯩꯅ ꯒ꯭ꯌꯥꯁꯁꯦ ꯂꯩꯊꯔ ꯊꯝꯃꯦꯕꯀꯣ꯫ ꯑꯗꯨꯒ ꯑꯩꯒꯤ ꯎꯇꯤꯁꯤꯁꯨ ꯃꯨꯟꯖꯜꯂꯛꯑꯕ, ꯑꯗꯨꯅ ꯎꯇꯤꯁꯤꯒ ꯊꯨꯝ ꯍꯥꯞꯄ ꯃꯇꯝ ꯌꯧꯔꯦ꯫ ꯍꯥꯞꯆꯤꯟꯖꯔꯦ꯫ ꯑꯗꯨꯒ ꯍꯧꯖꯤꯛ ꯀꯨꯀꯔꯗ ꯑꯩꯅ ꯊꯣꯡꯒꯗꯕ ꯈꯦꯆꯤꯒꯤ ꯍꯋꯥꯏꯗꯣ ꯑꯗꯨꯃꯨꯛ ꯍꯥꯞꯆꯤꯟꯖꯔꯦ꯫ ꯑꯗꯨꯒ ꯃꯆꯜꯁꯤꯡꯁꯤꯒ ꯑꯩ ꯐꯖꯅ ꯉꯧꯖꯔꯒꯦ꯫ ꯉꯥꯏꯍꯥꯛ ꯉꯧꯔꯕ ꯃꯇꯨꯡꯗ ꯆꯦꯡꯁꯤ ꯑꯃꯨꯛ ꯍꯥꯞꯆꯤꯟꯖꯔꯦꯀꯣ꯫ ꯑꯩꯅ ꯉꯁꯥꯏ ꯘꯤꯒ ꯌꯦꯅꯝꯒ ꯆꯦꯡꯒ ꯇꯣꯠꯂꯒ ꯊꯝꯕꯗꯣ ꯑꯗꯨ ꯍꯥꯞꯆꯤꯜꯂꯦ꯫ ꯑꯗꯨ ꯍꯥꯞꯆꯤꯜꯂꯕ ꯃꯇꯨꯡꯗ ꯑꯩꯅ ꯃꯔꯣꯏ ꯃꯄꯥꯡ ꯀꯔꯤ ꯀꯔꯤ ꯑꯩ ꯌꯨꯝꯗ ꯑꯗꯨꯝ ꯂꯩꯕꯗꯣꯀꯣ, ꯖꯤꯔꯥ, ꯃꯣꯔꯣꯛ, ꯑꯗꯩꯗꯤ ꯌꯥꯏꯉꯪ ꯑꯁꯨꯕ, ꯐꯗꯤꯒꯣꯝ ꯃꯔꯨ ꯑꯁꯨꯕ, ꯁꯨꯃꯥꯏꯅ ꯑꯩꯅ ꯂꯣꯏꯅ ꯍꯥꯞꯆꯤꯟꯖꯔꯦ꯫ ꯍꯥꯞꯆꯤꯜꯂꯕ ꯃꯇꯨꯡꯗ ꯃꯤꯅꯤꯠ 1-2 ꯑꯩ ꯐꯖꯅ ꯉꯧꯗꯣꯏꯅꯦ, ꯍꯥꯏꯗꯤ ꯃꯔꯣꯏ ꯃꯄꯥꯡ ꯍꯥꯞꯄꯤꯁꯦ꯫ ꯑꯁꯦ ꯉꯧꯔꯕ ꯃꯇꯨꯡꯗ ꯑꯩꯒꯤꯁꯦ ꯌꯥꯔꯦꯀꯣ꯫ ꯑꯗꯨ ꯑꯣꯏꯗꯤ ꯑꯩ ꯃꯍꯤ ꯍꯥꯞꯄ ꯌꯥꯔꯅꯤ꯫ ꯃꯍꯤ ꯑꯃꯨꯛ ꯍꯥꯞꯆꯤꯟꯖꯔꯦ꯫ ꯍꯥꯞꯄꯒ ꯑꯩ ꯁꯤꯡ ꯑꯁꯨꯕꯗꯣ ꯑꯗꯣ ꯍꯧꯖꯤꯛ ꯍꯥꯞꯆꯤꯟꯖꯔꯦ꯫ ꯃꯣꯔꯣꯛ ꯑꯇꯦꯛꯄꯁꯨ ꯇꯪꯈꯥꯏ ꯍꯥꯞꯄꯦ꯫ ꯑꯗꯨꯒ ꯍꯔꯤꯕꯣꯞꯁꯦ ꯑꯩ ꯃꯃꯥꯡꯗꯩ ꯍꯥꯞꯄꯗꯤ ꯌꯥꯝ ꯃꯨꯟꯖꯟꯈ꯭ꯔꯅꯤ ꯍꯥꯏꯅ ꯍꯧꯖꯤꯛ ꯍꯥꯞꯆꯔꯦꯀꯣ꯫ ꯑꯅꯧꯕ ꯍꯔꯤꯕꯣꯞꯅꯤ꯫ ꯑꯗꯨꯒ ꯊꯨꯝꯁꯨ ꯆꯥꯡꯗ ꯍꯥꯞꯄꯦ꯫ ꯑꯗꯨꯒ ꯑꯩ ꯂꯣꯏꯔꯛꯄꯗ ꯑꯩ ꯌꯦꯅꯝꯁꯦ ꯁꯣꯛ ꯐꯖꯅ ꯇꯧꯁꯟꯖꯔꯦꯀꯣ꯫ ꯃꯅꯝꯗꯤ ꯂꯣꯏꯔꯦ ꯃꯌꯥꯝ, ꯅꯨꯡꯁꯤꯕꯅ ꯂꯣꯏꯔꯦ꯫ ꯑꯗꯨꯒ ꯍꯥꯏꯐꯦꯠ ꯑꯩ ꯃꯤꯛꯁ ꯇꯧꯔꯕ ꯃꯇꯨꯡꯗ ꯁꯤꯇꯤꯁꯦ ꯑꯅꯤꯔꯛ ꯀꯥꯝꯍꯟꯗꯣꯏꯅꯦ꯫ ꯑꯗꯨꯒ ꯁꯣꯝꯗ ꯊꯝꯖꯈ꯭ꯔꯦꯁꯦ꯫ ꯑꯗꯨꯒ ꯁꯤꯒꯤꯁꯤꯅ ꯑꯃꯨꯛ ꯎꯇꯤꯗꯣ ꯂꯣꯏꯁꯤꯜꯂꯛꯇꯣꯔꯦ꯫ ꯍꯔꯤꯕꯣꯞꯁꯨ ꯍꯥꯞꯆꯤꯟꯖꯔꯦ, ꯑꯗꯨꯒ ꯁꯣꯛ ꯑꯃꯨꯛ ꯍꯥꯞꯆꯤꯟꯖꯔꯒꯦꯀꯣ꯫ ꯁꯣꯛ ꯍꯥꯞꯆꯤꯜꯂꯕ ꯃꯇꯨꯡꯗ ꯑꯩꯒꯤ ꯎꯇꯤꯁꯦ ꯂꯣꯏꯁꯤꯟꯕ ꯌꯥꯔꯦ꯫ ꯑꯗꯨꯅ ꯐꯖꯅ ꯃꯤꯛꯁ ꯇꯧꯔꯦ꯫ ꯑꯗꯨꯒ ꯃꯔꯣꯏ ꯃꯄꯥꯡ ꯈꯔ ꯊꯥꯗꯖꯔꯒꯦꯀꯣ꯫ ꯊꯥꯗꯔꯕ ꯃꯇꯨꯡꯗ ꯑꯩꯒꯤ ꯎꯇꯤꯁꯦ ꯂꯣꯏꯔꯦ꯫ ꯑꯗꯨꯒ ꯎꯇꯤꯁꯤꯒ ꯑꯃꯨꯛ ꯌꯥꯝ ꯆꯥꯟꯅꯕ ꯄꯣꯠ ꯑꯃꯀꯣ, ꯃꯌꯥꯝ, ꯑꯩꯈꯣꯏꯒꯤ ꯍꯪꯒꯥꯝ ꯃꯔꯨꯒ ꯃꯣꯔꯣꯛ ꯑꯇꯦꯛꯄꯒꯤ ꯑꯆꯥꯔꯗꯣ ꯑꯗꯨꯃꯨꯛ ꯁꯦꯝꯖꯔꯛꯀꯦ꯫ ꯁꯤꯅ ꯑꯩꯈꯣꯏꯒꯤ ꯍꯪꯒꯥꯝ ꯃꯔꯨ ꯑꯉꯥꯡꯕꯤꯗꯣ ꯑꯗꯨ ꯁꯨꯕꯅꯦ꯫ ꯑꯗꯣ ꯆꯥꯡꯗ ꯑꯗꯨꯝ ꯂꯧꯔꯦꯀꯣ, ꯑꯩꯈꯣꯏ ꯀꯌꯥꯝ ꯆꯥꯗꯣꯏꯅꯣꯗꯣ꯫ ꯏꯁꯤꯡ ꯑꯁꯥꯕꯅꯤ ꯍꯩꯖꯔꯤꯗꯣ꯫ ꯑꯗꯨꯒ ꯃꯤꯅꯤꯠ 5ꯃꯨꯛ ꯑꯩ ꯈꯨꯝꯖꯤꯜꯂꯒ ꯊꯝꯈ꯭ꯔꯒꯦ꯫ ꯑꯗꯨꯒ ꯃꯣꯔꯣꯛ ꯑꯇꯦꯛꯄꯗꯣ ꯁꯨꯃꯥꯏꯅ ꯇꯧꯔꯒ ꯀꯥꯔꯤ ꯀꯥꯔꯤ ꯑꯩ ꯉꯧꯔꯦꯕꯀꯣ꯫ ꯉꯧꯔꯒ ꯑꯩ ꯉꯁꯥꯏꯒꯤ ꯍꯪꯒꯥꯝ ꯃꯔꯨ ꯁꯨꯕꯗꯣ ꯑꯗꯨꯗ ꯍꯥꯞꯆꯤꯟꯖꯔꯦ꯫ ꯑꯗꯨꯒ ꯊꯨꯝ ꯆꯥꯡꯗ ꯍꯥꯞꯆꯤꯟꯖꯔꯦ꯫ ꯑꯗꯨꯒ ꯁꯤꯒ ꯃꯦꯟ ꯍꯥꯞꯇꯣꯏꯁꯦ ꯑꯩꯈꯣꯏꯒꯤ ꯂꯦꯕꯨꯒꯤ ꯃꯍꯤꯁꯦ꯫ ꯂꯦꯕꯨꯁꯦ ꯑꯩ ꯇꯪꯈꯥꯏ ꯑꯃ ꯁꯨꯝꯖꯤꯟꯖꯔꯦ꯫ ꯑꯗꯨꯒ ꯑꯩꯒꯤ ꯑꯆꯥꯔꯁꯦ ꯔꯦꯗꯤ ꯑꯣꯏꯔꯦ꯫ ꯑꯗꯣ ꯉꯁꯥꯏꯒꯤ ꯑꯩꯒꯤ ꯁꯤꯇꯤ ꯑꯅꯤ ꯀꯥꯝ ꯂꯣꯏꯔꯦꯀꯣ꯫ ꯑꯗꯣ ꯌꯥꯔꯕ ꯌꯦꯡꯉꯁꯤ ꯈꯦꯆ꯭ꯔꯤꯗꯣ꯫ ꯃꯌꯥꯝ ꯈꯦꯆ꯭ꯔꯤꯁꯤꯁꯨ ꯐꯖꯅ ꯆꯥꯡꯗ ꯁ꯭ꯋꯥꯏ ꯁ꯭ꯋꯥꯏ ꯂꯥꯎꯅ ꯑꯩꯈꯣꯏꯒꯤ ꯀꯩꯅꯣ ꯅꯞꯁꯟꯅꯗ꯭ꯔꯦꯕꯀꯣ꯫ ꯌꯥꯝ ꯐꯖꯔꯝꯃꯦ ꯈꯦꯆ꯭ꯔꯤꯁꯦ꯫ ꯑꯗꯨꯒ ꯑꯩꯅ ꯀꯣꯝꯄꯥꯛ ꯑꯃꯗ ꯈꯥꯏꯗꯣꯛꯆꯔꯦ꯫ ꯑꯗꯨꯒ ꯑꯩ ꯐꯗꯤꯒꯣꯝ ꯃꯔꯣꯏ ꯃꯄꯥꯡ ꯈꯔ ꯍꯥꯞꯆꯜꯂꯦ꯫ ꯑꯗꯨꯒ ꯑꯩ ꯈꯦꯆꯤꯒ ꯆꯥꯒꯗꯕ ꯃꯊꯦꯜꯁꯤꯡꯁꯦ ꯁꯤꯗ ꯂꯣꯏ ꯂꯩꯔꯦ꯫ ꯂꯣꯏꯔꯕꯅꯤꯅ ꯃꯌꯥꯝ ꯄ꯭ꯂꯦꯠꯇ ꯈꯥꯏꯗꯣꯛꯆꯔꯒꯦ꯫ ꯑꯗꯨꯒ ꯃꯌꯥꯝ, ꯑꯩꯒꯤ ꯚꯤꯗꯤꯑꯣꯁꯦ ꯃꯌꯥꯝꯅ ꯌꯦꯡꯕꯗ ꯈꯤꯇꯪꯇ ꯑꯣꯏꯁꯨ ꯅꯨꯡꯉꯥꯏꯔꯒꯗꯤ like, share, subscribe and follow ꯇꯧꯕ ꯀꯥꯎꯕꯤꯒꯅꯨ꯫ ꯃꯌꯥꯝ, ꯑꯩꯒꯤ ꯈꯦꯆ꯭ꯔꯤ ꯊꯣꯡꯕꯒꯤ ꯃꯑꯣꯡꯁꯦ ꯃꯌꯥꯝꯅ ꯊꯣꯡꯗ꯭ꯔꯒꯗꯤ ꯑꯝꯇꯪ ꯇ꯭ꯔꯥꯏ ꯇꯧꯔꯒ ꯌꯦꯡꯕꯤꯌꯣ꯫ ꯌꯥꯝ ꯍꯥꯎꯕꯅꯦ, ꯌꯥꯝ ꯌꯥꯡꯅꯀꯣ꯫ ꯑꯗꯨꯒ ꯃꯊꯦꯜꯁꯦ ꯍꯥꯎꯒꯗꯕ ꯃꯥꯟꯕ꯭ꯔꯥꯁꯨ ꯍꯥꯏꯕꯤꯔꯝꯃꯣ꯫ ꯃꯌꯥꯝ, ꯍꯦꯄꯤ ꯔꯣꯊ ꯌꯥꯇ꯭ꯔꯥ꯫